ꯁꯧꯒꯠꯂꯛꯄꯩ ꯄꯣꯠꯇꯣ ꯆꯂꯥꯏ ꯄꯣꯈꯥꯏꯔꯛꯀꯅꯤ ꯅꯪ ꯎꯇꯣꯡ ꯆꯥꯛ ꯆꯥꯗꯣ ꯒꯙꯥ ꯅꯪꯅ ꯁꯛꯑꯁꯤꯒ ꯎꯇꯣꯡ ꯆꯥꯁꯤꯕꯨ ꯎꯇꯣꯡ ꯆꯥꯏꯅꯦ ꯑꯩꯁꯨ ꯆꯥꯔꯛꯏꯃꯤꯅꯦ ꯑꯗꯨ ꯅꯪ ꯀꯅꯥ ꯎꯇꯣꯡ ꯆꯥꯛ ꯄꯣꯈꯥꯏꯁꯤ ꯅꯪ ꯇꯥ ꯒ꯭ꯌꯥꯁ ꯄꯣꯈꯥꯏꯗꯤ ꯇꯥꯏ ꯎꯇꯣꯡ ꯆꯥꯛ ꯄꯣꯈꯥꯏ ꯇꯥꯈ꯭ꯔꯕꯣ ꯅꯪꯕꯨ ꯄꯣꯈꯥꯏꯁꯤꯅꯨ ꯎꯇꯣꯡ ꯆꯥꯛ ꯑꯅꯤ ꯊꯣꯡꯉꯁꯤ ꯑꯅꯤ ꯑꯃ ꯀꯥꯏꯗꯅ ꯀꯥꯏꯐꯥꯎ ꯊꯣꯡꯕ ꯁꯤ ꯌꯥꯔꯦ ꯁꯤ ꯈꯔ ꯐꯖꯕꯁꯤꯅ ꯆꯥꯛ ꯊꯣꯡꯉꯁꯤ ꯀꯩꯗꯧꯔꯒꯦ ꯌꯦꯟꯗꯨꯅ ꯁꯤ ꯈꯔ ꯂꯤꯕꯗ ꯊꯣꯡꯉꯁꯤ ꯌꯥꯔꯦ ꯂꯣꯏꯔꯦ ꯁꯤꯗꯅ ꯁꯂꯥꯠ ꯊꯣꯡꯉꯕ ꯁꯂꯥꯠ ꯊꯣꯡꯉꯕ ꯄꯣꯠ ꯀꯥꯕꯤ ꯃꯊꯦꯜ ꯃꯔꯤꯅꯤꯅꯦ ꯍꯣꯏ ꯁꯤꯗ ꯆꯦꯡ ꯀꯦꯖꯤ ꯀꯌꯥ ꯆꯟꯗꯣꯏꯅꯣ ꯑꯃ ꯀꯤꯂꯣ ꯑꯃꯃꯨꯛ ꯄꯨꯔꯛꯑꯣ ꯌꯥꯔꯦ ꯎꯇꯣꯡ ꯆꯥꯛꯁꯤ ꯃꯇꯥꯡ ꯑꯅꯤ ꯅꯪ ꯅꯇꯣꯟ ꯆꯥꯈꯤꯅꯦ ꯍꯣꯏ ꯃꯤ ꯑꯗꯨ ꯌꯦꯡꯉꯁꯤ ꯂꯥꯛꯑꯣ ꯑꯅꯤꯗꯨ ꯎꯇꯣꯡ ꯆꯥꯛ ꯀꯤꯂꯣ ꯑꯃ ꯃꯈꯥꯏ ꯄꯨꯔꯛꯑꯣ ꯁꯂꯥꯠꯄꯨꯁꯤꯗ ꯍꯥꯞꯆꯜꯂ ꯊꯣꯡꯁꯤ ꯑꯁ ꯇꯧꯔꯛꯀꯦ ꯌꯦꯡꯉꯣ ꯁꯂꯥꯠꯅꯤ ꯁꯤꯁꯦ ꯀꯛꯊꯠꯂꯅꯤ ꯑꯗꯨꯒ ꯀꯩꯅꯣꯅ ꯑꯁ ꯎꯇꯣꯡ ꯆꯥꯛ ꯊꯣꯡꯕꯩ ꯋꯥ ꯊꯥꯔꯛꯀꯅꯤ ꯅꯃꯥꯏꯗ ꯀꯩꯅꯣꯗꯣ ꯄꯨꯔꯛꯑꯣ ꯌꯥꯔꯦ ꯃꯤ ꯑꯗꯨꯒ ꯁꯤꯗꯩ ꯍꯣꯔꯥꯏ ꯄꯨꯔꯛꯑꯣ ꯍꯣꯔꯥꯏꯗꯣ ꯊꯤ ꯈꯪꯗꯦ ꯍꯣꯔꯥꯏꯗꯣ ꯄꯨꯔꯛꯑꯣ ꯂꯥ ꯇꯧꯔ ꯅꯝꯗꯣꯏꯅꯦ ꯍꯥꯏꯕ ꯀꯩꯔꯥꯛꯁꯦ ꯄꯨꯔꯛꯑꯣ ꯋꯥꯈꯣꯛꯁꯤꯅꯦ ꯄꯤꯔꯛꯄꯨ ꯀꯩꯔꯥꯛꯇꯣ ꯄꯨꯔꯛꯑꯣ ꯀꯩꯔꯥꯛ ꯑꯩ ꯋꯥꯈꯣꯛꯇꯣ ꯄꯨꯔꯛꯑꯣ ꯍꯥꯏꯃꯤꯅꯦ ꯍꯣꯔꯥꯏꯗꯣ ꯀꯩꯔꯥꯛ ꯀꯩꯗꯧꯗꯣꯏꯅꯣ ꯍꯥꯏꯃꯤ ꯎꯇꯣꯡ ꯆꯥꯏꯁꯦ ꯎꯇꯣꯡ ꯍꯥꯏꯁꯦ ꯎꯇꯣꯡ ꯑꯃ ꯐꯪꯉ ꯂꯣꯏꯔꯦ ꯋꯥ ꯅꯠꯇꯦ ꯑꯗꯨ ꯌꯦꯡꯗꯧꯗꯣ ꯇꯧꯕꯗꯤ ꯀꯩ ꯀꯥꯏ ꯎꯇꯣꯡꯗꯅꯦ ꯇꯧꯗꯣꯏꯁꯦ ꯌꯦꯟꯗꯧꯗꯣ ꯆꯥꯛꯊꯣꯛꯈꯤꯅꯦ ꯇꯧꯋꯦ ꯋꯥꯅꯤ ꯄꯨꯔꯛꯑꯣꯁꯨ ꯍꯣꯔꯥꯏ ꯀꯩꯅꯣ ꯉꯥꯛꯇ ꯀꯛꯊꯠꯂꯤꯗꯨꯅ ꯁꯤ ꯀꯧꯅꯦꯍꯦ ꯁꯤ ꯍꯧꯔꯦꯅꯦꯍꯦ ꯑꯗꯨ ꯅꯦꯠꯂꯣꯃꯦ ꯁꯤꯗ ꯅꯦꯠꯂꯣ ꯌꯥꯅꯤꯃꯤ ꯅꯪꯅ ꯅꯦꯠꯇꯕꯩꯅꯦꯕ ꯃꯈꯣꯡ ꯈꯨꯝꯅꯕ ꯁꯦꯝꯃꯦ ꯍꯥꯏꯕꯅꯦ ꯃꯈꯣꯡ ꯈꯨꯝꯅꯕꯗꯣ ꯎꯞꯇꯣꯔꯤꯃꯤꯅꯦꯍꯦ ꯂꯥꯟꯅ ꯎꯞꯄꯁꯨ ꯌꯥꯏ ꯑꯃꯅ ꯎꯞꯄꯁꯨ ꯌꯥꯏ ꯋꯥꯅ ꯑꯗꯨꯝ ꯁꯦꯝꯃꯦ ꯍꯥꯏꯕ ꯃꯄꯣꯠ ꯃꯆꯩꯗ ꯂꯥꯡꯉꯨ ꯂꯣꯏꯔꯦ ꯋꯥ ꯌꯥꯟꯕ ꯚꯤꯗꯤꯑꯣ ꯅꯝꯍꯧꯗ꯭ꯔꯦ ꯆꯣꯡꯈꯠꯂ ꯌꯥꯜꯂꯦ ꯍꯥꯏꯔꯤ ꯄꯥꯏꯈꯠꯂ ꯈꯨꯗꯨꯝ ꯃꯥꯄꯟ ꯍꯦꯟꯅ ꯆꯣꯡꯈꯠꯂ ꯌꯥꯜꯂꯦ ꯍꯥꯏꯔꯤ ꯋꯥꯁꯤ ꯌꯥꯔꯦ ꯁꯤꯗꯣꯏ ꯄꯣꯠꯅꯤꯗ ꯁꯤꯔꯣ ꯁꯤ ꯈꯔ ꯆꯥꯝꯊꯣꯛꯁꯤꯕꯣ ꯆꯥꯕ ꯌꯥꯕ ꯌꯥꯗꯕ ꯂꯩꯕꯅꯤ ꯁꯤꯗꯤ ꯈꯨꯟꯗꯕꯨ ꯂꯩ ꯌꯥꯅꯤ ꯄꯣꯠ ꯈꯥꯏꯕꯒꯤ ꯂꯩꯒꯦ ꯂꯩꯈ꯭ꯔꯣ ꯅꯪ ꯂꯤꯇꯔꯒꯤ ꯆꯥꯡ ꯈꯪꯗ꯭ꯔꯤꯗ ꯍꯥꯏꯖꯜꯂꯨꯁꯤ ꯃꯅꯨꯡ ꯃꯀꯣꯟꯁꯨ ꯄꯥꯏꯊꯣꯛꯈ꯭ꯔꯦ ꯇꯧꯔꯤꯁꯤ ꯅꯨꯡꯊꯤꯟꯅꯦꯅ ꯑꯩꯕꯨ ꯑꯋꯥꯕ ꯄꯤꯕ ꯉꯥꯛꯇ ꯅꯨꯡꯊꯤꯟꯗꯅ ꯁꯨꯝꯗꯧꯀꯥꯟꯗ ꯂꯤꯔꯤꯒꯗꯣ ꯁꯤꯠꯇꯦ ꯅꯨꯡꯗꯥꯡꯗꯅ ꯑꯩꯕꯨ ꯍꯦꯛꯇ ꯀꯥꯒ ꯍꯨꯝꯇꯣꯛꯇꯅ ꯇꯧꯏꯕꯨ ꯁꯤꯅꯤ ꯅꯨꯡꯗꯥꯡꯗꯗꯤ ꯐꯠꯇꯕ ꯉꯥꯛꯇ ꯊꯣꯛꯑꯦ ꯍꯥꯏꯁꯦ ꯁꯤꯡꯗꯤ ꯑꯣꯐꯥꯔ ꯑꯃ ꯂꯩꯔꯤ ꯍꯟꯗ꯭ꯔꯦꯠ ꯄꯥꯏꯐꯔ ꯑꯃ ꯇꯥꯔꯝꯃꯤꯗ ꯍꯟꯗ꯭ꯔꯦꯠ ꯄꯥꯏꯄꯔ ꯅꯠꯇꯦꯍꯦ ꯕꯀꯥꯔꯗꯤꯅꯤ ꯑꯁ ꯑꯅꯧꯕꯅꯤꯅꯦ ꯁꯤꯗ 8 PM ꯅꯤꯕꯨ ꯑꯅꯧꯕ ꯑꯩꯈꯣꯏꯅ ꯏꯁꯤꯡ ꯕꯣꯇꯜ ꯊꯤꯕꯗ ꯐꯪꯗ ꯂꯩꯔꯤ ꯁꯤꯗ ꯃꯌꯥꯝ ꯇꯥ ꯂꯩꯔꯝꯃꯦ ꯊꯟꯗꯥ ꯀꯨꯜꯁꯦꯕ ꯀꯣꯛꯇꯤ ꯏꯪꯖꯥꯅꯤ ꯍꯣꯏ ꯍꯧꯔꯁꯤꯗ ꯉꯥꯛꯇꯪ ꯄꯣꯊꯥꯈꯤꯁꯤꯔꯥ ꯉꯥꯛꯇꯪ ꯄꯣꯊꯥꯁꯤ ꯁꯤ ꯁꯨꯝꯕ ꯎꯅꯥ ꯋꯥꯅꯥꯁꯤ ꯌꯣꯝꯁꯤꯟ ꯌꯥꯔꯣꯏꯗ꯭ꯔꯣ ꯃꯇꯣꯟꯁꯤꯔꯕ ꯅꯠꯇꯦ ꯀꯩꯅꯣ ꯋꯥꯗꯣ ꯀꯩꯅꯣ ꯋꯥꯗꯣ ꯉꯟꯇꯥ ꯆꯥꯛꯊꯣꯛꯈꯤꯅꯤ ꯆꯥꯎꯋꯦꯍꯦ ꯁꯤꯒꯤ ꯂꯐꯨ ꯃꯀꯛꯁꯤꯅ ꯏꯟꯖꯤꯟꯈ꯭ꯔꯁꯦꯕ ꯃꯈꯨꯝ ꯑꯣꯏꯅ ꯔꯥꯎꯟꯁꯦ ꯇꯔꯨꯛ ꯏꯟꯖꯤꯟꯈ꯭ꯔꯁꯦ ꯃꯥꯏ ꯅꯥꯞꯇ ꯀꯛꯄꯤꯔꯒ ꯃꯊꯛꯁꯤꯗ ꯈꯤꯇꯪꯒ ꯂꯥꯛꯍꯜꯂꯣ ꯅꯥꯞꯇ ꯄꯤꯒꯦꯁꯦ ꯋꯥꯗꯨꯒꯤ ꯅꯥꯞꯇꯨꯁꯨ ꯌꯦꯡꯗꯦ ꯅꯪ ꯀꯩꯕ ꯂꯩꯇꯥꯟꯗꯣ ꯇꯥꯅꯕ ꯁꯤ ꯑꯣꯟꯕꯕꯨꯗꯤ ꯁꯤꯗ ꯑꯣꯟꯗꯣꯏꯅꯦ ꯁꯤ ꯌꯥꯏꯁꯦ ꯁꯤ ꯑꯗꯨꯝ ꯁꯤꯡꯗꯣ ꯊꯥꯖꯤꯜꯂꯒ ꯁꯤ ꯃꯊꯛꯇꯨ ꯊꯝꯃ ꯑꯗꯨꯝ ꯎꯔꯨ ꯂꯩꯔ ꯌꯥꯏꯗꯅ ꯁ꯭ꯋꯥꯏꯁꯦ ꯁ꯭ꯂꯣꯞ ꯈꯔ ꯅꯥꯍꯟꯁꯦ ꯍꯥꯏꯕ ꯂꯨꯅꯗꯤ ꯇꯧꯖꯔꯨꯔꯅꯨꯀꯣ ꯅꯪ ꯆꯥꯔꯤ ꯆꯥꯛ ꯌꯥꯝꯗꯨꯒ ꯎꯇꯣꯡ ꯆꯥꯛ ꯑꯅꯤ ꯆꯥꯊꯣꯛꯈꯤꯗꯅ ꯎꯔꯣ ꯃꯩꯈꯦꯠꯇꯣ ꯑꯝꯇ ꯄꯥꯏꯕꯤꯔꯛꯎꯅꯦ ꯇꯤꯜꯍꯧ ꯆꯅꯝ ꯁꯦꯝꯗꯦ ꯃꯤꯀꯨꯞꯇ ꯍꯧꯒꯦꯃꯤ ꯃꯨꯅꯨꯗꯦꯕ ꯂꯩꯔꯤꯉꯩꯁꯤꯗ ꯑꯩꯗꯤ ꯃꯤꯀꯨꯞꯇ ꯂꯣꯏꯕꯅꯦꯗꯣ ꯑꯗꯨꯅ ꯀꯩꯅꯣ ꯃꯈꯨꯝꯅꯤ ꯋꯨꯠ ꯂꯥꯎ ꯆꯪꯈ꯭ꯔꯅꯤ ꯑꯗꯨꯗꯤ ꯆꯪꯈ꯭ꯔꯅꯤ ꯍꯥꯏꯁꯤꯃꯛꯇꯗ ꯂꯧꯁꯪꯗ ꯃꯦꯜꯂ ꯂꯣꯏꯔꯦꯃꯤ ꯃꯦꯟꯕꯗ ꯌꯥꯗꯕ ꯀꯩ ꯂꯩꯒꯦꯃꯤ ꯑꯣꯀꯦ ꯁꯤꯒꯤ ꯁꯥ ꯃꯔꯣꯏꯁꯦ ꯊꯥꯛꯄ ꯇꯥꯔꯦ ꯁꯥ ꯃꯔꯣꯏꯁꯤꯅ ꯁ꯭ꯃꯥꯏꯜꯒꯤ ꯑꯋꯥ ꯐꯗꯤꯒꯣꯝ ꯀꯨꯂꯥꯟꯇ꯭ꯔꯣ ꯍꯥꯏꯕꯁꯦꯀꯣ ꯁꯤ ꯑꯩꯈꯣꯏ ꯁ꯭ꯃꯥꯏꯜꯅ ꯁꯨꯡꯕ ꯑꯩꯈꯣꯏꯒꯤ ꯏꯆꯦ ꯑꯟꯖꯕꯝ ꯔꯥꯅꯤꯇꯥ ꯁꯔꯃ ꯕꯥꯃꯣꯟ ꯂꯩꯀꯥꯏ ꯕꯥꯁꯀꯦꯠꯕꯣꯜ ꯒ꯭ꯔꯥꯎꯟꯒꯤ ꯍꯦꯛ ꯅꯥꯀꯜꯗ ꯂꯩꯕ ꯁ꯭ꯃꯥꯏꯜ ꯀꯝꯄꯅꯤꯅ ꯁꯥꯕ ꯑꯗꯨꯝꯕ ꯁꯥ ꯃꯔꯣꯏ ꯉꯁꯤꯗꯤ ꯑꯩꯈꯣꯏꯒꯤ ꯁꯤ ꯎꯇꯣꯡ ꯆꯥꯛꯁꯤꯗ ꯑꯁ ꯁꯤꯔꯥꯔꯥꯈꯣꯡꯒꯤ ꯃꯣꯔꯣꯛꯇꯣ ꯄꯨꯔꯛꯑꯝꯗꯧꯅꯦ ꯑꯗꯨꯕꯨ ꯌꯥꯔꯦ ꯉꯁꯤꯗꯤ ꯄꯥꯛꯅꯕ ꯇꯧꯔꯁꯤ ꯀꯩꯅꯣꯗ ꯄꯤꯔꯛꯑꯣ ꯌꯦꯟꯗꯣ ꯀꯔꯤ ꯌꯦꯟ ꯄ꯭ꯂꯥꯁꯇꯤꯛꯇꯣ ꯑꯆꯥꯊꯥꯎ ꯈꯔ ꯑꯆꯥꯊꯥꯎꯗꯣ ꯄꯤꯔꯛꯑꯣ ꯅꯪꯅ ꯄꯤꯒꯗꯧꯕ ꯇꯣꯠꯂꯁꯦꯕꯗꯀꯣ ꯆꯥꯝꯃꯔꯣꯏꯁꯤꯀꯣ ꯑꯩꯒꯤ ꯕꯦꯒꯇꯨꯗꯤ ꯅꯪ ꯕꯦꯒ ꯇꯥꯍꯧꯔꯕ ꯂꯩ ꯃꯅꯤꯡ ꯂꯩꯔꯦ ꯖꯥꯒꯅꯤꯅꯦ ꯀꯂꯦꯖꯥꯅ ꯀꯩꯗꯧꯕꯩ ꯄꯨꯔꯛꯏꯅꯣꯕ ꯍꯥꯞꯆꯜꯂꯛꯏꯅꯦ ꯐꯥꯗꯕꯤ ꯀꯂꯦꯖꯥ ꯐꯥꯗꯕꯩ ꯍꯥꯞꯆꯜꯂꯛꯑꯦ ꯁꯤꯕꯨ ꯍꯟꯗꯣꯛꯍꯦ ꯅꯪꯉꯣꯟꯗ ꯈꯨꯠꯇ ꯍꯩꯗꯧ ꯅꯠꯇꯦ ꯅꯪꯅ ꯃꯤ ꯌꯥꯔꯤꯗꯨ ꯀꯩꯒꯤꯅꯣ ꯁꯤꯒꯤ ꯆꯥꯟꯅꯕ ꯊꯨꯝ ꯆꯥꯏꯔꯣ ꯅꯪꯅ ꯀꯩꯗꯧꯕꯩꯅꯣ ꯅꯪꯅ ꯑꯗꯨꯗ ꯈꯨꯠꯇ ꯒ꯭ꯂꯣꯞ ꯀꯣꯞꯄꯤꯗꯨ ꯀꯩꯒꯤꯅꯣ ꯅꯠꯇꯦꯍꯦ ꯁꯤ ꯅꯪ ꯀꯩꯅꯣꯗꯣ ꯅꯨꯡꯉꯥꯏꯇꯦ ꯇꯧꯅꯤ ꯖꯈꯔ ꯈꯦꯅꯤꯅ ꯅꯪꯗꯤ ꯖꯈꯔ ꯈꯦꯅꯤ
누가 하나 할람 놓고 딱 나요. Say good thing hale mi. 누가 저 도기도 가. October da hale mi. 자네 그다음에 동기장. Happy. 그 야한지. Mai kra kal le nang gi tumje. 그 야할라시라. Yalu no. 야할래. Dang happy. 야니 해. Yaru ni. 알루 합기더라. Happy. Eh haboy. 알루는 그 도도. 알루는 합. Haboy. Haboy mi no. mình khai là sao No ye jina. 타비가 디버. 가이가이데 따바 타비 같은. Kem peski happy ngak ni. 시 타비니한테 캠피스키 타비. Tirok da habo. 아주 동도비도 좀 잘하시더나. Tirok da habo mi. 합도라면 로마시다. nó thì khắc khúc cũng rồi Tirok di are. Nagi chanam do dum ko adi. 가면시만 보면 합절. Shiri shoy gane. 소이드비 하고. 오렌 시퍼. Koren adida. 오렌 아이나 소이드비 한 밤에. Shoy da bido shoy da bi si ma yauri ai. 야 소이드비 옌 말때 소이드비. Ke shoy ne ba hawdi shoy ne ya. 옌 말때 소이드비. shoy ne. 옌 말때 소이드비 마 하거니 야로. Haboy are nang to. 하거니. 너 가비 야로. làm thuốc cái ra một 싸메. 아이 군에 싸움 그러면. Ya ya. Na wa khoi ge trajan bu ngo sama sarang godro. Ma mu masa pha ba usi thok ro. 남진양 Namjen yang ba urak te chung ba. Ha, sama sa ba urak te chung ba thu lo ni. 용 부자면 싸우러. Yung sama sa ba. Guru morok to piro. 어디 뭐로 수바. 좀 떠가지고 Singdi khela ga na. 마이나 야 마사 카인 카이나. 아도 머루머랑데. Nga habo. 뭔가 합전 잘하게. Sana ba sang ba. 자나가 더 짱다. 머루머랑. Habo. 사이찬 바. 아도리 바무부데 볼레베터 사이슬. Ah cha. 아이디 짝다 그 탁실레. Ya ya. Asya chak thaw ai u chak manam ba. Aro jirana hat kene ba. Manam na macam na hat kene. Chak manam ba. 아디 모록 밤브라. Morok habo. 마리디. Ai dia ba. 마리 그 합세게 너. Ah, 눈은 나는 부럽다. 톱버가. 마추. tu habo. 아도 좋은 거래네. Sa ba ya re. 자. Naman ga ni. 양모이 아보. 짱도 부레미. 이 강는 얌니가 야모이가. Ondo wera. Chak bu kala pa sar karo na. Aduga adu lupa chahum ta pa ro ba sa yaw. Se chanam mapum ma ne si tok du je. 아이 합도님이. Anang na ha pa do si na ta ba tonga na ma sema ke. 오야레미 셔셔다 오미 난 강을 레이미 난. Kamai no gi pi ge do. 아도 그는 강 하우라게라. Je sing da bo. 시디 짜야레. Tum morok ma su ha pre ko. 싱나 수분 Samro do khala thoro. 싱니가 사모로 이제 거의 시기지 거. Bo bo ti lo do wale ti lo do. 사모로 로 토케스 cái 캐메라 봐요. nghe nhầm hả bộ 많이 좀 봐요. 사모로. 럭톡 줘봐. 리딩했더니 라이 레디맨은 시 잠나들 줘야 해. 바디 하이드레이트. Ka no so so ro. 잠나들 줘야 해. 이제는 로는 뭐 사마가 탐자라. 그래야 합세. Ya hap. Bula bo hap sang ya sang ro. 물어 보이나? 사모로 통보다 옌 하바. Ya ya hap chalo. 하바. Ling na ja ji de. 로이타레 마카다 로이타 도레미 합선 호로미. Ako sila wale. Asi ti ti lo da bo. 들옥시 합정 시 모록세 그런 거. Kwai ho bi ka mo ho ge yong. Sen pa se. Si ka ma chaw ge mi ne. 아시 로이 만나레세. 상만에 이 라와 전주자 로이다. 합선. 낭나 고들 La ko ge ko. 농아이 들에다. Yui ni nang gi. Ngai smain ji yui ye bo. 스마 차모로디 유다디 개노네. Du ne je yu da bi da ni pa mi je ko. 합절로스. 보러 갔다 합절. 쇼쇼를 깨다 그래도 보이는 놈은 무자. Yung ne ka me sin ji vlog sang re ne. 아 가면 심상 그래. Ai bo si chai ma se mo. 낭지디 Chai ma se mo. 낭지디 Jan na ba. 자 로이미시다 꼬나 로이미. Ani wa nga ka ni. 주절로 쟁나 나때 아도좀 주절로 짱이네. 딱딱 흘러 딱딱딱 안수. 그그그 아 Chang re ne. 짱담이네. Ni ne go han he mi thau han bai je. Ma ayo re ne. 그럼 히 합보더라 Ha bo he. Si da ma hap te ba. 마야이 와이다 싱도 하푸네. 칼레자도니 마타데 오나 하푸네. Ni ne as. Ni yu. Ma na po je ni. Po ni. 사마로지 와래. 사마로지 뭐 패키지를 넣고라가 사마로지 합살라. 저희 안에 Puri ko re. 까이든 Thalle mo. Ani siam ja ro. 그돈 Semani. Lu lu ge ma. 나를 그 곰나마 도마리야. Cha che alu ma ha bu ji da. Ha bu ji. Ha bu no. Ha. 알루기 동안 뭐 알루 통보다 연 하빠기 동안 뭐 Jadi kel ha lu re ko. Lu re. Sing bisa lagi. 실 솔로도 검절로 Oke. Mau ha pagi ko. 문이 뒤에 보기 나시기 하우고도 룩시부 까리까리노 Asu ngi dia bai je mo. Kale jar tu ngai ber kai no. Kami sini ani de biro. 말이 짠능가 그니 또 얌짬 도거노 싱리 드레 em lấy Adu ko ne. Ta tilau chanam apum ai do. Lo chama biro.
ꯌꯦꯟꯁꯨ ꯁꯣꯠꯂꯤ ꯅꯠꯇ꯭ꯔꯥ ꯁꯦ ꯁꯤꯄ꯭ꯔꯥ ꯕꯤꯟ ꯒꯥꯏ ꯕꯤꯟ ꯐꯪꯉꯥꯟ ꯇꯣꯛ ꯊꯤꯗꯣꯛꯈ꯭ꯔ ꯂꯣꯏꯔꯦꯗ ꯀꯥꯟꯗꯗꯤ ꯅꯪ ꯑꯂꯨꯗꯣ ꯑꯗꯨꯝ ꯈꯦꯠꯂ ꯂꯩꯍꯧꯔꯒꯦꯕ ꯂꯣꯏꯔꯦ ꯁꯤꯅ ꯂꯣꯏꯔꯦ ꯑꯕꯣ ꯆꯥꯝꯕ ꯆꯥꯝꯃꯤꯀꯥꯟꯗ ꯅꯪ ꯆꯥꯝꯕꯁꯤ ꯏꯁꯤꯡ ꯃꯥꯡꯍꯜꯂꯤꯕ ꯑꯗꯨ ꯆꯨꯝꯃꯤ ꯆꯅꯝꯒ ꯇꯥꯔꯛꯏꯗꯣ ꯁꯤ ꯑꯗꯨꯝ ꯇꯧꯋꯦꯕꯅꯤ ꯒꯙꯥꯁꯤꯗꯤ ꯆꯪꯈ꯭ꯔꯤꯁꯦ ꯀꯃꯥꯏꯅ ꯆꯪꯉꯤꯅꯣ ꯂꯧꯔꯦ ꯂꯧꯊꯣꯛ ꯋꯥꯗꯣ ꯀꯥꯏꯔꯅꯤꯅꯦ ꯉꯁꯤꯗꯤ ꯁꯤꯅ ꯃꯊꯛ ꯊꯪꯉꯣ ꯂꯣꯏ ꯂꯦꯝꯃꯧꯗꯣ ꯄꯣꯡ ꯉꯥꯛꯇꯅꯤ ꯁꯤ ꯍꯥꯞꯆꯟꯈ꯭ꯔꯣ ꯁꯤ ꯃꯣꯔꯣꯛꯁꯤꯗꯤ ꯃꯣꯔꯣꯛꯇꯤ ꯃꯦꯠꯇꯣꯔꯤꯃꯤ ꯃꯧ ꯊꯝ ꯉꯥꯔꯤ ꯌꯥꯎꯕ꯭ꯔꯥ ꯉꯥꯔꯤ ꯌꯥꯎꯔꯤ ꯂꯐꯨ ꯏꯔꯣꯝꯕ ꯑꯃ ꯌꯥꯎꯁꯜꯂꯁꯤꯔꯥ ꯌꯥꯎꯁꯜꯂꯁꯤꯕꯨ ꯑꯗꯨꯝ ꯐꯩ ꯌꯥꯕꯖꯥꯠ ꯁꯤ ꯂꯩꯁꯦ ꯍꯥꯎꯔꯅꯤ ꯆꯦꯡꯁꯨ ꯄꯨꯂꯞ ꯁꯦꯝꯃꯒ ꯃꯩꯗꯣ ꯍꯧꯔꯁꯦ ꯃꯤꯀꯨꯞꯇ ꯂꯣꯏꯕ ꯄꯣꯠꯅꯤꯗ ꯃꯨꯅꯤꯗꯦꯕꯒꯤ ꯆꯦꯡ ꯀꯔꯥꯏꯅꯣ ꯆꯦꯡ ꯂꯩ ꯆꯦꯡꯗꯣ ꯀꯩꯅꯣꯗ ꯆꯥꯝꯃꯣ ꯆꯦꯡ ꯆꯥꯝꯗꯁꯨ ꯌꯥꯔꯦ ꯆꯥꯝꯗꯁꯨ ꯌꯥꯅꯤ ꯎꯇꯣꯡ ꯆꯥꯛꯇꯕꯨ ꯆꯦꯡ ꯆꯥꯝꯅꯗꯦ ꯈꯨꯠꯇꯤ ꯈꯤꯇꯪ ꯍꯥꯝꯒꯦꯗꯅ ꯑꯗꯨꯝ ꯌꯥꯅꯤ ꯈꯨꯠꯇꯣ ꯍꯥꯝꯃꯨꯅꯨ ꯁꯤ ꯂꯣꯏ ꯊꯣꯡꯗꯣꯏꯔ ꯉꯥꯈꯣ ꯁꯛꯀꯥꯗꯣ ꯍꯥꯟꯅ ꯅꯪꯒꯤ ꯆꯦꯡꯗꯣ ꯂꯦꯝꯗꯧ ꯃꯥꯜꯂꯦ ꯂꯦꯝꯕ ꯅꯠꯇꯦ ꯆꯥꯡꯁꯦ ꯁ꯭ꯋꯥꯏꯕꯨ ꯍꯥꯞꯄꯁꯤꯔꯣ ꯍꯥꯞꯄꯣ ꯁ꯭ꯋꯥꯏꯕꯨ ꯅꯠꯇꯦ ꯏꯁꯤꯡ ꯈꯔ ꯌꯥꯝꯍꯜꯂꯣꯕ ꯆꯪꯈꯤꯗꯣꯔꯦ ꯂꯣꯏ ꯆꯪꯉꯗꯤ ꯐꯩ ꯍꯥꯏꯅꯤ ꯎꯇꯣꯡ ꯑꯃ ꯂꯦꯝꯗꯧꯅꯤ ꯊꯜꯂꯦꯍꯦ ꯑꯃꯨꯛꯇꯪ ꯀꯥꯏ ꯊꯟꯗꯣꯏꯅꯣ ꯏꯉꯣ ꯑꯩꯅ ꯆꯦꯞꯄꯩꯅꯤ ꯌꯥꯔꯦ ꯂꯣꯏꯔꯦ ꯍꯕꯤꯕꯤ ꯀꯝ ꯇꯨ ꯗꯨꯕꯥꯏꯗ ꯇꯥꯔꯦ ꯑꯗꯨꯗꯗꯤ ꯁꯨꯖꯜꯂꯗꯤ ꯃꯈꯥꯗꯨꯗꯤ ꯏꯁꯤꯡ ꯌꯥꯎꯈꯤꯗ꯭ꯔꯥ ꯀꯃꯥꯏꯅ ꯌꯥꯎꯔꯣꯏꯗꯣꯏꯅꯣ ꯍꯥꯏꯁꯦ ꯏꯁꯤꯡꯅ ꯐꯥꯎꯗꯕꯁꯦ ꯀꯩ ꯂꯩꯔꯤꯒꯦ ꯀꯟꯅ ꯁꯨꯖꯟꯈ꯭ꯔꯗꯤ ꯏꯁꯤꯡꯗꯣ ꯆꯪꯕ ꯍꯣꯡꯗꯦ ꯏꯁꯤꯡ ꯈꯔ ꯌꯥꯝꯍꯜꯂꯣ ꯌꯦꯡꯉꯨꯁꯦ ꯑꯁ ꯈꯤꯇꯪ ꯆꯦꯡ ꯈꯤꯇꯪ ꯍꯥꯞꯈꯤꯁꯦ ꯑꯗꯨꯝ ꯌꯥꯝꯍꯜꯂꯣ ꯆꯦꯡ ꯈꯔ ꯍꯥꯞꯈꯤꯁꯦ ꯌꯥꯔꯦ ꯏꯁꯤꯡꯗꯣ ꯈꯔ ꯌꯥꯝꯍꯜꯂꯣꯃꯦ ꯆꯦꯡ ꯁ꯭ꯋꯥꯏꯕꯨ ꯌꯥꯎꯈꯤꯕ꯭ꯔꯥ ꯌꯥꯎꯗꯦ ꯀꯥꯏꯕꯨ ꯌꯥꯎꯔꯤꯅꯣ ꯁ꯭ꯋꯥꯏꯕꯨ ꯑꯣꯅꯤ ꯂꯐꯨꯒꯤ ꯆꯥꯡꯗꯣ ꯂꯩꯔꯦ ꯌꯥꯔꯦ ꯈꯔ ꯇꯥꯏꯠ ꯑꯣꯏꯗ ꯌꯥꯔꯣꯏ ꯁꯤꯗꯤ ꯅꯠꯇꯦ ꯑꯗꯨꯗꯤ ꯌꯨꯡꯕꯣꯏ ꯀꯩꯕꯣꯏ ꯊꯣꯡꯒꯗꯕꯅꯤ ꯌꯥꯔꯣꯏꯍꯦ ꯑꯗꯨꯗꯤ ꯍꯩꯗꯣꯔꯛꯀꯅꯤ ꯏꯁꯤꯡꯅ ꯂꯤꯠꯇꯕ ꯃꯐꯝ ꯀꯩ ꯂꯩꯒꯦ ꯍꯩꯗꯣꯔꯛꯄꯁꯦ ꯆꯦꯞꯄꯗꯨꯅ ꯑꯃꯅꯤ ꯃꯈꯨꯝꯗꯣ ꯌꯥꯎꯗ꯭ꯔꯗꯤ ꯀꯩ ꯌꯨꯡꯉꯒ ꯁꯤꯗ ꯊꯥꯒꯠꯂ ꯀꯔꯥꯏꯗ ꯌꯨꯡꯕꯗꯤ ꯌꯨꯡꯕꯣꯏ ꯀꯩꯕꯣꯏ ꯍꯥꯏꯕꯅꯤꯅꯦ ꯑꯩꯅ ꯗꯥꯏꯔꯦꯛ ꯌꯨꯡꯕ ꯍꯥꯏꯕ꯭ꯔꯥ ꯂꯣꯏꯔꯦꯅ ꯇꯧꯔꯤꯁꯦ ꯃꯤꯀꯨꯞꯇ ꯍꯧꯅꯤ ꯍꯥꯏꯗꯣꯏꯅꯦ ꯁꯧꯒꯠꯂꯛꯄꯩ ꯄꯣꯠꯇꯣ ꯆꯠꯂꯥꯏ ꯄꯣꯈꯥꯏꯔꯛꯀꯅꯤ ꯅꯪ ꯎꯇꯣꯡ ꯆꯥꯛ ꯆꯥꯗꯣ ꯒꯙꯥ ꯅꯪꯅ ꯁꯛꯑꯁꯤꯒ ꯎꯇꯣꯡ ꯆꯥꯁꯤꯕꯨ ꯎꯇꯣꯡ ꯆꯥꯏꯅꯦ ꯑꯩꯁꯨ ꯆꯥꯔꯛꯏꯃꯤꯅꯦ ꯑꯗꯨ ꯅꯪ ꯀꯅꯥ ꯎꯇꯣꯡ ꯆꯥꯛ ꯄꯣꯈꯥꯏꯁꯤ ꯅꯪ ꯇꯥ ꯒ꯭ꯌꯥꯁ ꯄꯣꯈꯥꯏꯗꯤ ꯇꯥꯏ ꯎꯇꯣꯡ ꯆꯥꯛ ꯄꯣꯈꯥꯏ ꯇꯥꯈ꯭ꯔꯕꯣ ꯅꯪꯕꯨ ꯄꯣꯈꯥꯏꯁꯅꯨ ꯃꯨꯟ ꯉꯝꯃꯣꯏ ꯍꯥꯏꯕ ꯀꯗꯥꯏ ꯀꯩꯗꯧ ꯃꯨꯜꯂꯨꯗꯣꯏꯅꯣ ꯁꯤꯗ ꯆꯥꯛꯃꯥꯏꯗ ꯉꯥꯟꯕ ꯇꯥꯏꯞꯇ ꯒ꯭ꯔꯨ ꯕꯤꯠꯔꯨꯠ ꯑꯃꯅꯤ ꯍꯥꯞꯍꯧꯔꯁꯤꯔꯣ ꯌꯥꯔꯣꯏ ꯂꯣꯏꯅ ꯆꯥꯛꯇꯣ ꯉꯥꯡꯅ ꯂꯣꯏꯔꯅꯤ ꯕꯤꯔꯨꯗꯤ ꯍꯤꯡ ꯆꯥꯗꯦ ꯈꯃꯥꯅꯒ ꯎꯔꯗꯤ ꯎꯗꯧ ꯂꯩꯔꯁꯤꯗ ꯅꯠꯇꯦ ꯚꯤꯗꯤꯑꯣꯗ ꯍꯣꯔꯦꯟ ꯍꯥꯏꯔꯛꯀꯗꯣꯏꯅꯤ ꯑꯩ ꯉꯥꯅꯨ ꯃꯀꯣꯟ ꯄꯥꯏꯊꯣꯛꯈ꯭ꯔꯦ ꯍꯥꯏꯕ ꯉꯥꯅꯨꯗꯨꯗꯤ ꯃꯄꯥꯟꯗ ꯃꯆꯤꯟꯖꯥꯛ ꯆꯥ ꯂꯩꯍꯧꯕꯅꯤ ꯃꯅꯨꯡꯗ ꯂꯩꯍꯧꯕꯅꯤ ꯑꯁꯤꯗꯤ ꯏꯁꯤꯡꯗꯤ ꯂꯥꯏꯅ ꯀꯩꯅꯣꯁꯨ ꯌꯥꯝꯅ ꯏꯁꯤꯡꯗꯨ ꯆꯥꯡꯗ ꯍꯥꯞꯄꯣꯀꯣ ꯆꯦꯡꯁꯦ ꯌꯥꯝ ꯋꯥꯠꯂꯦ ꯌꯥꯔꯦ ꯌꯥꯔꯦ ꯅꯪꯒꯤ ꯎꯇꯣꯡ ꯆꯥꯛ ꯄꯣꯈꯥꯏꯔꯛꯀꯅꯤ ꯑꯗꯨ ꯇꯥꯔꯦꯅꯦ ꯁꯤꯗꯤ ꯅꯨꯡꯁꯤꯀꯁꯦ ꯂꯣ ꯀꯥꯎ ꯃꯥꯎꯟ ꯃꯥꯏ ꯄꯥꯏꯔꯣ ꯀꯔꯤ ꯊꯝꯃꯣ ꯏꯁꯤꯡꯅ ꯃꯊꯛꯇ ꯊꯥꯗꯣꯏꯔꯣ ꯏꯁꯤꯡ ꯃꯩ ꯊꯥꯒꯠꯂꯗꯕꯅꯤ ꯃꯩꯈꯦꯠ ꯂꯥꯏꯇꯔ ꯃꯩꯈꯦꯠꯀ ꯂꯥꯏꯇꯔꯒ ꯀꯩ ꯈꯦꯠꯅꯩ ꯃꯩꯈꯦꯠꯒ ꯂꯥꯏꯇꯔꯒ ꯑꯃꯅ ꯂꯥꯏꯇꯔꯅꯤ ꯑꯃꯅ ꯃꯩꯈꯦꯠꯅꯤ ꯃꯊꯛꯇ ꯊꯥꯗꯣꯏꯔꯣ ꯃꯈꯥꯗ ꯊꯥꯗꯣꯏꯔꯣ ꯌꯨꯡꯗꯣꯏꯔ ꯍꯥꯏꯁꯦ ꯁꯤ ꯃꯈꯣꯡ ꯊꯥꯗ ꯌꯥꯔꯣꯏ ꯌꯥꯅꯤ ꯑꯩ ꯄꯣꯠꯇꯣ ꯌꯥꯔꯣꯏ ꯑꯃ ꯁꯦꯗꯨ ꯉꯥꯛꯁꯦ ꯍꯥꯏꯕ ꯐꯨꯜꯂꯒ ꯑꯗꯨꯅ ꯀꯤꯔꯨꯅꯨꯁꯦ ꯆꯦꯞꯄ ꯑꯗꯨꯝ ꯇꯧꯔꯁꯤ ꯃꯩ ꯍꯧꯔꯦ ꯇꯣ ꯃꯤꯀꯨꯞꯇ ꯍꯧꯔꯦꯗꯣ ꯃꯨꯜꯂꯕꯣ ꯑꯗꯨꯗꯤ ꯃꯨꯜꯂꯅꯤ ꯆꯥꯔꯁꯤꯔꯥ ꯆꯥꯔꯁꯤ ꯑꯕꯣ ꯁꯤ ꯃꯤꯅ ꯆꯥꯍꯟꯈꯤꯁꯤꯗꯅ ꯅꯪꯁꯨ ꯒ꯭ꯌꯥꯟ ꯇꯥꯕꯒ ꯃꯤ ꯍꯥꯏꯔꯛꯀꯦ ꯇꯧꯔꯤꯗꯣ ꯀꯩꯅꯣ ꯅꯪꯒꯤꯗꯣ ꯆꯦꯞꯊꯔ ꯊꯝꯃꯣꯅꯦ ꯏꯕꯨꯡ ꯉꯁꯥꯏ ꯅꯪ ꯑꯗꯨꯃꯥꯏꯅ ꯀꯌꯥꯝ ꯀꯨꯏ ꯊꯝꯗꯣꯔꯤꯒꯦ ꯊꯝꯃꯣ ꯌꯥꯔꯦ ꯂꯥꯃꯩ ꯆꯥꯏ ꯐꯣꯔꯦꯁꯀꯤ ꯑꯃꯨꯛ ꯂꯥꯛꯀꯅꯤꯀꯣ ꯃꯩꯈꯨꯁꯦ ꯆꯩꯁꯤꯅ ꯆꯥꯛ ꯀꯟꯊꯠꯄ ꯁꯤꯁꯦ ꯁꯛꯁꯤꯒ ꯆꯦꯞꯄ ꯊꯝꯃꯨ ꯌꯥꯔꯦ ꯆꯦꯞꯄ ꯊꯝꯃꯨ ꯂꯧꯊꯣꯛꯈ꯭ꯔꯣ ꯂꯣꯏꯅꯃꯛ ꯆꯠꯂꯣ ꯑꯩꯅ ꯉꯥꯡ ꯂꯧꯗꯦꯕ ꯃꯤꯅ ꯇꯧꯒꯗꯧꯕ ꯄꯣꯠꯇꯨꯅ ꯇꯧꯍꯟꯗꯦ ꯃꯥꯅ ꯁꯦ ꯄꯥꯏꯌꯨ ꯁꯤꯅꯦ ꯑꯩꯈꯣꯏ ꯏꯪꯂꯤꯁꯇ ꯍꯥꯏꯔꯒ ꯕꯣꯟ ꯐꯌꯥꯔꯗꯣ ꯊꯝꯃꯣ ꯀꯩꯅꯣ ꯑꯃꯨꯛ ꯆꯦꯞꯊꯣꯔꯛꯏꯁꯤꯅ ꯊꯝꯃꯣꯃꯦ ꯃꯨꯜꯂ ꯃꯥꯜꯂꯦ ꯆꯥꯔꯁꯤꯔꯥ 이시운다또 마히로 따래 또 따주는 자 물로 원이 내거든 그렇지 공공 타지 두지 식량 레이디다 힝나 로이 돌아담 하우키 보더니 힝나 독도이 그걸로 왜 샤고라고는 까포라니 까포 해 까포디 만ung 좀 물러로 하고원 유칼라디 사만한 팡이들 속대 어머디 까부 까슬레네 매 아드나지 싹토 거네 땀담 타거든요 매제 시디 마타에 로이 싹토 거네 들 로래 버리 와도 싸워 해 뭐, 너는 이층 여보니네 싸워 해봐 kana hai baduna 누디 나이 싸우니 yen du di sing yaw ki bra 야we
ꯀꯔꯤ ꯌꯦꯟꯗꯨꯗ ꯏꯁꯤꯡ ꯀꯩ ꯍꯥꯞꯈꯤꯕ ꯃꯁꯥꯒꯤ ꯑꯂꯦꯟ ꯂꯣꯡꯒꯤ ꯅꯨꯄꯤ ꯀꯣꯏ ꯌꯣꯡꯆꯥꯛ ꯊꯣꯡꯕ ꯉꯥꯡꯅꯦ